ꯌꯨꯇ꯭ꯌꯨꯕꯇ ꯑꯩꯈꯣꯏꯒꯤ ꯚꯤꯗꯤꯑꯣꯁꯦ ꯆꯥꯡꯅ ꯆꯠꯍꯟꯅꯤꯡ ꯇꯥꯔꯒꯗꯤ ꯗꯥꯏꯔꯦꯛ ꯀꯛꯁꯟꯕꯒꯤ ꯃꯍꯨꯠꯇ ꯈꯨꯠꯁꯦ ꯁꯨꯃꯥꯏꯅ ꯚꯤꯗꯤꯑꯣꯗ ꯊꯝꯕꯤꯌꯨ. ꯁꯨꯃꯥꯏꯅ ꯁ꯭ꯄꯤꯠꯁꯦ ꯌꯥꯡꯈꯠꯂꯛꯀꯅꯤ. 2x ꯆꯠꯀꯅꯦꯕꯀꯣ ꯃꯥꯒꯤ ꯁ꯭ꯄꯤꯠꯁꯦ. ꯊꯥꯗꯣꯛꯑꯒꯅ ꯅꯣꯔꯃꯦꯜ, ꯑꯃꯨꯛ ꯊꯝꯃꯒꯅ 2x. ꯑꯗꯨꯅ ꯑꯩꯈꯣꯏ ꯌꯨꯇ꯭ꯌꯨꯕ ꯌꯦꯡꯕꯤꯔꯤꯕ ꯏꯆꯤꯜ ꯏꯅꯥꯎꯁꯤꯡꯅ ꯀꯔꯤꯒꯨꯝꯕ ꯃꯇꯝꯗ ꯌꯥꯝ ꯌꯥꯡꯅ ꯌꯦꯡꯅꯤꯡꯕ, ꯀꯛꯁꯟꯅꯤꯡꯕ ꯌꯥꯎꯔꯒꯗꯤ ꯁꯨꯃꯥꯏꯅ ꯇꯧꯔꯤꯁꯦ. ꯈꯨꯠꯁꯦ ꯚꯤꯗꯤꯑꯣꯗ ꯊꯝꯕꯤꯔꯣ. ꯌꯥꯝ ꯈꯪꯉꯅꯤꯀꯣ. ꯅꯦꯠꯁꯦ ꯈꯤꯇꯪ ꯅꯨꯡꯉꯥꯏꯇꯦ. ꯑꯗꯨꯒ ꯃꯌꯥꯝꯅ ꯚꯤꯗꯤꯑꯣ ꯑꯁꯤꯕꯨ ꯂꯥꯏꯛ ꯑꯃꯗꯤ ꯁꯕꯁꯀ꯭ꯔꯥꯏꯕ ꯇꯧꯕ ꯀꯥꯎꯕꯤꯒꯅꯨ. ꯃꯌꯥꯝꯕꯨ ꯊꯥꯒꯠꯆꯔꯤ. ꯃꯁꯤ ꯍꯥꯏꯔꯒ ꯚꯤꯗꯤꯑꯣ ꯑꯁꯤ ꯂꯣꯏꯁꯤꯟꯖꯔꯒꯦ.